ꯁ꯭ꯋꯥꯏꯗ ꯂꯣꯏꯔ ꯉꯥꯡꯉꯣ꯫ ꯑꯁ, ꯐꯖꯅ ꯈꯜꯂꯤꯍꯦ꯫ ꯁꯤ ꯅꯪ, ꯑꯩ ꯅꯪ ꯌꯦꯡꯗꯣꯏꯔꯣ ꯁꯤꯁꯦ? ꯌꯥꯔꯦ, ꯌꯥꯔꯦ꯫ ꯑꯃꯥꯏ, ꯁꯤꯒꯗꯧꯔꯕꯅꯤꯁꯦ꯫ ꯐꯅꯦꯛ ꯁꯦꯠꯂꯦ꯫ ꯑꯣ꯫ ꯑꯗꯨꯛꯀꯤ ꯃꯇꯤꯛ ꯁꯥꯊꯤꯅ ꯐꯖꯩ꯫ ꯃꯤ ꯇꯔꯪ ꯀꯥꯒꯦ ꯇꯧꯋꯦ꯫ ꯕꯕꯥ꯫ ꯑꯗꯨ ꯃꯔꯨꯅꯦ꯫ ꯃꯔꯨ ꯑꯣꯏꯅ ꯇꯣ꯫ ꯌꯦꯟꯅ ꯄꯥꯏꯒꯅꯨ ꯍꯥꯏꯔꯒ꯫ ꯑꯣ, ꯃꯈꯣꯡ ꯃꯣꯏꯅ ꯄꯥꯏ꯫ ꯑꯣ꯫ ꯁꯤ ꯇꯧ ꯌꯥꯔꯕꯅꯦ꯫ ꯑꯩ ꯃꯤ ꯁꯣꯔꯥꯅꯦ ꯇꯥꯔꯛꯄ ꯀꯥꯟꯗ, ꯄꯠ ꯇꯥꯔꯛꯄ ꯑꯗꯨꯒꯨꯝꯕꯅꯦ ꯇꯧ꯫ ꯀꯩꯅꯣ, ꯍꯥꯏ ꯃꯌꯥꯝ, ꯑꯩꯈꯣꯏ ꯋꯥ ꯉꯥꯡꯕꯁꯨ ꯀꯌꯥ ꯍꯩꯇꯦ꯫ ꯑꯩꯈꯣꯏꯒꯤ ꯌꯨꯇꯨꯕ ꯆꯦꯅꯦꯜꯁꯦ ꯑꯍꯥꯟꯕ ꯑꯣꯏꯅ, ꯚꯤꯗꯤꯑꯣꯁꯦ ꯑꯍꯥꯟꯕ ꯑꯣꯏꯅ ꯊꯥꯒꯠꯆꯕꯅꯦ꯫ ꯑꯗꯣ ꯁꯣꯏꯈꯤꯕ ꯂꯥꯟꯈꯤꯕ ꯌꯥꯎꯔꯒꯁꯨ ꯃꯌꯥꯝꯅ ꯉꯥꯛꯄꯤꯌꯣ꯫ ꯀꯩꯅꯣ, ꯑꯩꯈꯣꯏ ꯊꯣꯡꯃꯨꯛ ꯆꯦꯅꯦꯜ, ꯑꯩꯈꯣꯏ ꯊꯣꯡꯃꯨꯛ ꯆꯦꯅꯦꯜꯅ ꯑꯍꯥꯟꯕ ꯄꯨꯊꯣꯛꯆꯔꯛꯄꯅꯦ꯫ ꯑꯗꯣ ꯉꯁꯤꯗꯤ ꯑꯍꯥꯟꯕ ꯀꯩꯅꯣ ꯇꯧꯕ ꯆꯦꯂꯦꯟꯖ, ꯆꯦꯂꯦꯟꯖ꯫ ꯆꯦꯂꯦꯟꯖ ꯑꯣꯏꯅ ꯇꯧꯕꯅꯤꯅ ꯏꯟꯖꯥꯡꯁꯤ ꯌꯥꯝꯗ꯭ꯔꯦ꯫ ꯑꯗꯨꯅ ꯃꯌꯥꯝ ꯁꯞꯄꯣꯔꯠ ꯇꯧꯕꯤꯌꯣ꯫ ꯍꯧꯔꯁꯤꯔꯥ? ꯍꯧꯔꯦ꯫ ꯆꯦꯂꯦꯟꯖꯁꯦ ꯍꯧꯅꯕ ꯇꯧꯔꯒꯦ꯫ ꯆꯦꯂꯦꯟꯖꯁꯦ, ꯁꯤꯁꯦ ꯑꯩ ꯍꯥꯏ, ꯁꯤ ꯕꯣꯇꯜꯁꯦ, ꯁꯤ ꯑꯇꯥꯕ ꯃꯤꯗꯣ, ꯑꯗꯨꯅ ꯑꯃꯃꯝ ꯆꯥꯟꯅꯗꯣꯏꯅꯤꯀꯣ꯫ ꯑꯃꯃꯝ꯫ ꯑꯗꯨꯝ ꯑꯩꯉꯣꯟꯗꯩ ꯍꯧꯔꯒꯦ ꯑꯗꯨꯗꯤ꯫ ꯍꯧꯔꯒꯦ꯫ ꯍꯧꯔꯒꯦꯀꯣ꯫ ꯇꯧꯔꯦ, ꯇꯧꯔꯦ꯫ ꯀꯥꯏ ꯇꯥꯔꯦ? ꯔꯥꯎꯟ ꯆꯠꯀꯅꯣ, ꯔꯥꯎꯟ ꯁꯥꯏ ꯁꯥꯏꯒꯤ ꯖꯒꯥꯗ ꯑꯗꯨꯝ ꯂꯩꯌꯣ꯫ ꯁꯣꯝ ꯂꯩꯁꯤꯔꯥ? ꯁꯧꯔꯦ꯫ ꯑꯦ, ꯃꯆꯥ, ꯃꯆꯥ, ꯃꯆꯥ ꯈꯜꯂꯣ, ꯃꯆꯥ, ꯃꯆꯥ꯫ ꯑꯩꯕꯣ꯫ ꯁꯨꯝ ꯈꯜꯂꯦ, ꯆꯥꯔꯣꯅꯦ꯫ ꯇꯤꯟꯒ ꯆꯨꯝ ꯆꯠꯂꯣ꯫ ꯇꯧꯔꯣ, ꯇꯧꯔꯣ꯫ ꯑꯁ, ꯇꯧꯔꯣ꯫ ꯅꯪ ꯅꯥꯎ ꯑꯣꯏꯔꯤ꯫ ꯑꯣ, ꯚꯥꯏ, ꯌꯥꯗꯦ꯫ Ready, one. ꯌꯥꯗꯦꯍꯦ꯫ ꯌꯥꯔꯦ꯫ ꯑꯦ, ꯑꯩꯔꯣ? ꯁꯥꯏ ꯂꯩ꯫ ꯇꯧꯔꯣ, ꯇꯧꯔꯣ꯫ ꯑꯁ, ꯅꯥꯟꯊꯣꯛꯈꯤꯕꯅꯤ꯫ ꯑꯩ ꯁꯧꯔꯦ꯫ ꯃꯆꯥ, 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 ꯃꯆꯥ ꯈꯜꯂꯨ꯫ ꯃꯆꯥ ꯌꯥꯎꯗꯦ꯫ ꯃꯆꯥ, ꯃꯆꯥ, ꯃꯆꯥ꯫ ꯑꯩꯗꯤ ꯑꯆꯧꯕ꯫ ꯑꯆꯧꯕꯅꯤ ꯆꯥꯗꯣꯏꯁꯦ ꯑꯩꯗꯤ꯫ ꯇꯧꯔꯒꯦꯀꯣ, ꯑꯩ ꯆꯥꯔꯣ꯫ ꯃꯔꯤ ꯃꯔꯤ ꯌꯥꯜꯂꯦ ꯑꯗꯨꯝ꯫ ꯆꯠꯇꯧ ꯆꯥꯔꯣ꯫ ꯌꯥꯔꯦ, ꯌꯥꯔꯦ, ꯁꯦ꯫ ꯍꯥꯎꯕ ꯑꯗꯨꯝ ꯈꯜꯂꯦ ꯑꯩꯈꯣꯏ꯫ ꯕꯕꯥ ꯇꯧꯔ ꯑꯩ ꯁꯥꯏꯕ ꯂꯣꯏꯔꯦ꯫ ꯍꯥꯎꯔꯦ꯫ ꯀꯔꯟ ꯑꯃꯨꯛ ꯂꯥꯛꯑꯕ? ꯌꯥꯔꯣꯏ, ꯌꯥꯔꯣꯏ꯫ ꯍꯥꯎꯔꯦ꯫ ꯆꯥꯔꯝꯈꯤꯔꯣꯏꯅꯦ꯫ ꯃꯔꯨꯅꯦ ꯆꯥꯏ꯫ ꯇꯧꯔꯣꯍꯦ꯫ ꯑꯅꯤ ꯁꯨꯔꯦ꯫ ꯂꯣꯏ ꯆꯥꯟꯅꯔꯦ꯫ ꯑꯩ ꯈ꯭ꯋꯥꯏ ꯂꯥꯁ ꯇꯥꯕꯅꯤꯅ꯫ ꯑꯩꯅ ꯍꯥꯎꯋꯦꯅ ꯍꯥꯏꯕꯗꯤ ꯌꯥꯝ ꯑꯩꯅꯤꯅꯦ꯫ ꯍꯥꯎꯋꯦ꯫ ꯑꯣ꯫ ꯀꯩꯅꯣꯅꯦ꯫ ꯑꯃꯨꯛ ꯆꯥꯗ꯭ꯔꯤꯁꯦ꯫ ꯏꯕꯥꯏ ꯈꯛ ꯉꯥꯏꯍꯧꯔꯦ꯫ ꯑꯍꯥꯟꯕ ꯑꯃꯃꯝꯇꯅꯤ꯫ ꯂꯣꯏ ꯂꯣꯏꯔꯦ ꯉꯥꯛꯇꯅꯤ꯫ ꯃꯇꯝꯗꯤ ꯈꯤꯇꯪ ꯂꯧꯔꯦꯀꯣ꯫ ꯑꯁ! ꯃꯇꯝ ꯃꯥꯡꯍꯟꯒꯅꯨ꯫ ꯇꯧ꯫ ꯑꯁ, ꯇꯤꯟ ꯑꯣꯠꯂꯤ꯫ ꯅꯪ ꯁꯨꯡꯌꯥ ꯌꯥꯔꯣꯏ ꯅꯪ꯫ ꯑꯁ, ꯆꯪꯁꯤꯜꯂꯤꯌꯦ꯫ ꯑꯁꯤ ꯑꯩꯉꯣꯟꯗ ꯀꯧꯔꯦ꯫ ꯑꯁ! ꯌꯥꯔꯣꯏ, ꯅꯈꯨꯠꯇꯣ ꯌꯥꯔꯣꯏ꯫ ꯑꯁ! ꯑꯩ ꯑꯆꯧꯕ ꯑꯃ ꯈꯜꯂ ꯆꯥꯔꯦ ꯇꯣ꯫ ꯑꯁ! ꯆꯨꯝꯃꯤꯍꯦ꯫ ꯇꯥꯎ ꯍꯥꯏꯕꯁꯤ ꯌꯥꯗ꯭ꯔꯕꯅꯦ꯫ ꯁꯦ, ꯁꯦ, ꯇꯧꯔꯛꯀꯦꯁꯦ꯫ ꯌꯥꯔꯦ꯫ ꯉꯥꯏꯍꯥꯛ ꯂꯩꯔꯦ ꯃꯀꯣꯛ ꯆꯤꯛꯂꯛꯇꯧꯕꯩ꯫ ꯋꯥ꯫ ꯑꯩ ꯇꯧꯔꯤꯅꯤꯅ꯫ ꯍꯥꯎꯋꯦ꯫ ꯁꯥꯏꯗ ꯂꯣꯏꯔꯦ ꯉꯥꯡꯉꯣ꯫ ꯑꯣ, ꯁꯤ ꯌꯥꯔꯣꯏ꯫ ꯑꯩ ꯇꯔꯟ ꯊꯨꯡꯗ꯭ꯔꯦ꯫ ꯌꯥꯔꯣꯏ, ꯁꯤ ꯌꯥꯔꯣꯏ꯫ ꯑꯩꯅ ꯁꯤꯗ ꯄꯥꯏꯁꯜꯂꯤ꯫ ꯀꯩꯗꯧꯔꯕꯅꯣ ꯈꯪꯗꯦ꯫ ꯌꯥꯗ꯭ꯔꯦ꯫ ꯑꯗꯩꯗꯤ ꯀꯔꯟ ꯇꯧ ꯂꯩꯔꯣ꯫ ꯌꯥꯗꯦ꯫ ꯃꯤ ꯇꯔꯟ ꯀꯥꯟꯅꯔꯨꯁꯦꯕ꯫ ꯂꯝꯃꯛꯀꯅꯣꯕ, ꯈꯪꯉꯕ? ꯑꯁ! ꯑꯩ ꯑꯃꯨꯛꯀꯁꯨ ꯌꯥꯔꯦ꯫ ꯆꯪꯈ꯭ꯔꯦ꯫ ꯑꯣ, ꯃꯣꯏ ꯑꯅꯤ ꯆꯪ ꯆꯪꯅꯔꯦ꯫ ꯃꯣꯏꯁꯦ ꯀꯩꯅꯣꯝ ꯇꯧꯔꯦ꯫ ꯁꯦ, ꯌꯥꯔꯣꯏ꯫ ꯀꯩꯅꯣꯝ ꯇꯧꯔꯤ꯫ ꯇꯥꯔꯣ, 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 ꯇꯥꯔꯣ꯫ ꯑꯥꯏꯁ, ꯇꯧꯔꯣ, ꯇꯧꯔꯣ꯫ ꯇꯥꯔꯣ꯫ ꯑꯩꯅꯦ꯫ ꯑꯩ ꯈꯔ ꯂꯩꯔ ꯆꯥꯒꯦ꯫ ꯈꯤꯇꯪ ꯂꯩꯔ ꯆꯥꯒꯦꯕꯀꯣ, ꯍꯥꯏꯗꯤ ꯁꯥꯕꯁꯦ ꯂꯣꯏꯍꯟꯈꯤꯒꯦꯕ꯫ ꯌꯥꯗ꯭ꯔꯦ꯫ ꯑꯩ꯫ ꯑꯁ! ꯇꯨꯝꯁꯤꯜꯂꯦ꯫ ꯑꯣ꯫ ꯆꯥꯎ, ꯆꯥꯎ, ꯆꯥꯎ꯫ ꯑꯁ, ꯐꯖꯅ ꯈꯜꯂꯤꯍꯦ꯫ ꯁꯤ ꯅꯪ, ꯑꯩ ꯅꯪ ꯌꯦꯡꯗꯣꯏꯔꯣ ꯁꯤꯗꯤ? ꯌꯥꯔꯦ, ꯌꯥꯔꯦ꯫ ꯃꯆꯨꯝ ꯇꯥꯅꯤꯌꯦ꯫ ꯑꯩ ꯇꯧ꯫ ꯃꯆꯨꯝ ꯇꯥꯔꯝ ꯇꯥꯔꯦ꯫ ꯑꯁ! ꯁꯦ, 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 ꯇꯧ꯫ ꯃꯊꯨꯟꯁꯦ ꯌꯥꯝ ꯆꯠꯈꯤꯕ ꯋꯥꯅꯤ꯫ ꯑꯩ ꯆꯥꯔꯦ꯫ ꯁꯥꯏꯃꯨꯛ ꯆꯥꯎꯔꯤ ꯃꯥ ꯆꯥꯏꯁꯦ꯫ ꯑꯩꯅꯦ꯫ ꯍꯟꯖꯟꯅꯕꯤ꯫ ꯁꯨꯝ ꯆꯥ ꯂꯩꯒꯦ ꯑꯗꯨꯗꯤ ꯑꯩ ꯏ ꯀꯥꯔꯛꯑꯅꯤ꯫ ꯃꯩ ꯆꯠꯂꯦꯍꯦ꯫ ꯌꯥꯝ ꯑꯩ ꯁꯨꯡꯑꯣꯏ ꯑꯣꯏꯔꯣꯏ ꯈꯪꯉꯤ꯫ ꯑꯩꯗꯨꯗ ꯇꯥꯒꯦꯗꯅ, ꯅꯨꯡꯁꯤꯕ꯫ ꯂꯥꯏ ꯇꯣꯡꯉꯦꯅ ꯇꯧꯔꯤ꯫ ꯆꯥꯎ, ꯆꯥꯎ꯫ ꯗꯥꯕꯣ꯫ ꯑꯗꯨ ꯃꯔꯨꯅꯦ꯫ ꯃꯔꯨ ꯑꯣꯏꯁꯨ ꯆꯥꯔꯒꯦ꯫ ꯍꯟꯗꯣ, ꯍꯟꯗꯣ, ꯍꯟꯗꯣ꯫ ꯑꯁ, ꯑꯩ ꯆꯥ ꯌꯥꯕꯗꯣ ꯃꯤꯁꯧꯗꯪꯅ ꯆꯥꯏ ꯂꯣꯏꯔꯦ꯫ ꯑꯩꯅꯤ ꯆꯪꯗꯣꯏꯁꯦ꯫ ꯕꯤꯀ꯭ꯔꯝꯖꯤꯠꯇꯒꯤ ꯍꯧꯔꯣ, ꯑꯗꯨ ꯌꯨꯡꯕꯗꯒꯤ ꯃꯈꯣꯡ ꯆꯥꯟꯅꯕꯤ꯫ ꯑꯅꯤꯔꯛ ꯌꯨꯡꯕꯗꯅꯦ ꯃꯈꯣꯡ ꯆꯥꯟꯅꯕꯤ꯫ ꯑꯅꯤꯔꯛ ꯌꯨꯡꯕꯗ꯫ ꯌꯥ, ꯁꯤꯗ ꯑꯅꯤꯔꯛ, ꯅꯠꯇꯦ, ꯑꯃꯨꯛ ꯇꯥꯔꯒ ꯑꯃꯨꯛ ꯇꯥꯕꯗꯣ꯫ ꯌꯥꯔꯦ, ꯌꯥꯔꯦ꯫ ꯁꯤ ꯇꯧꯔꯒ, ꯁꯤ ꯇꯥꯔꯅꯤꯗꯅ, ꯑꯃꯨꯛꯀ ꯆꯞ ꯇꯧꯔꯒ ꯇꯥꯕꯗꯣ꯫ ꯑꯅꯤ ꯆꯥꯟꯅꯅꯤ꯫ ꯌꯥꯔꯦꯅꯦ, ꯌꯥꯔꯦꯅꯦ꯫ ꯇꯧꯔꯁꯤꯅꯦ꯫ ꯑꯅꯤ ꯆꯥꯟꯅꯅꯤ, ꯃꯈꯣꯡ ꯑꯃ ꯆꯥꯟꯅꯅꯤ ꯍꯥꯏꯕ꯫ ꯃꯈꯣꯡ ꯑꯍꯨꯝ ꯅꯠꯇ꯭ꯔ ꯉꯁꯥꯏꯗꯣ? ꯃꯈꯣꯡ ꯑꯍꯨꯝ꯫ ꯌꯥꯔꯦ, ꯌꯥꯔꯦ꯫ ꯑꯄꯥꯝꯕ ꯈꯜꯂ ꯆꯥꯔꯦ꯫ ꯑꯗꯨꯗꯤ ꯑꯅꯤꯔꯛ ꯑꯃꯨꯛ ꯍꯟꯗꯣꯔꯤ ꯇꯧꯔꯤ꯫ ꯑꯗꯨꯝ ꯔꯥꯎꯟ ꯑꯅꯤꯔꯛ ꯂꯥꯛꯄꯗꯣ ꯑꯗꯨ ꯇꯧꯔꯁꯤ꯫ ꯇꯥꯗ꯭ꯔꯦ ꯅꯪ꯫ ꯇꯧꯔꯣ꯫ ꯇꯥꯔꯒ ꯃꯊꯪ ꯇꯥꯕꯗꯣ ꯑꯗꯨ ꯃꯈꯣꯡ ꯆꯥꯕꯤ꯫ ꯀꯃꯥꯏꯅ ꯇꯧꯔꯤꯅꯣ ꯈꯪꯗꯦ, ꯇꯥꯗꯦ ꯍꯥꯏꯕ, ꯑꯇꯩꯒ ꯃꯥꯟꯗꯦ ꯍꯥꯏꯕ꯫ ꯃꯈꯣꯡ ꯅꯣꯏ ꯁꯨꯒꯥꯏꯈ꯭ꯔꯦꯕ꯫ ꯏꯁꯤꯡ ꯌꯥꯝ ꯍꯥꯞꯄ꯭ꯔꯥ ꯈꯪꯗꯦ꯫ ꯃꯈꯣꯡ ꯁꯨꯒꯥꯏꯈ꯭ꯔꯦꯕ꯫ ꯀꯩꯅꯣꯅꯦ꯫ ꯃꯈꯣꯡ ꯆꯥꯗ ꯈꯤꯇꯪ ꯉꯥꯏꯔꯦ꯫ ꯌꯥꯔꯦ, ꯑꯅꯤꯒ ꯂꯣꯏꯔꯦ꯫ ꯑꯃ ꯑꯅꯤꯔꯛ ꯇꯧꯕꯩꯅꯦ꯫ ꯌꯥꯝꯅ ꯇꯥꯕ꯫ ꯅꯪ ꯍꯦꯟꯃꯜꯂꯦ꯫ ꯍꯥꯎꯁꯤꯗꯤ ꯗꯥꯏꯔꯤꯌꯥ ꯂꯣꯏ ꯇꯧꯔꯦ꯫ ꯄꯣꯠꯇꯨ ꯂꯩꯅꯕ꯭ꯔꯥ ꯈꯪꯗꯦ ꯍꯣꯔꯦꯟ꯫ ꯑꯗꯨꯝ ꯍꯥꯎꯔꯤꯕꯣ꯫ ꯑꯩꯗꯤ ꯑꯣꯏꯔꯔꯣꯏ ꯉꯁꯤꯒꯤ꯫ ꯇꯧꯅꯤ, ꯆꯥꯈꯤꯗ ꯉꯥꯏꯔꯤ꯫ ꯀꯨꯏꯗ꯭ꯔꯤꯌꯦ꯫ ꯑꯩꯗꯤ ꯆꯥꯗꯦ꯫ ꯍꯥꯏꯕ ꯂꯣꯏꯈ꯭ꯔꯦ꯫ ꯑꯩ ꯀꯨꯏꯔꯦ ꯆꯥꯗꯕ, ꯈꯪꯉꯕ? ꯍꯩ, ꯃꯈꯣꯡꯁꯦ꯫ ꯃꯈꯣꯡꯁꯦ ꯑꯩ ꯑꯣꯏꯔ ꯇꯝꯃꯦꯅꯦ꯫ ꯑꯁ! ꯌꯥꯔꯣꯏ, ꯌꯥꯔꯣꯏ꯫ ꯑꯃꯇꯪꯗꯤ ꯆꯥꯒꯦꯗꯅ ꯃꯈꯣꯡ ꯆꯥꯗ꯭ꯔꯃꯛꯁꯨ꯫ ꯍꯥꯎꯋꯦ꯫ ꯑꯃ ꯆꯥꯈ꯭ꯔꯦꯅꯦ꯫ ꯇꯧꯔꯦꯅꯦ ꯁꯤꯗ꯫ ꯌꯥꯔꯦ, ꯌꯥꯔꯦ꯫ ꯆꯥꯔꯣ, ꯌꯥꯔꯦ꯫ ꯃꯈꯣꯡ ꯆꯥꯔꯣ꯫ ꯃꯇꯨꯡ꯫ ꯑꯁ, ꯌꯥꯔꯦ꯫ ꯌꯥꯔꯦ, ꯆꯥꯔꯣ꯫ ꯑꯣꯏꯅꯥ ꯆꯥꯗꯧꯔꯦ, ꯑꯣꯏꯅꯥ ꯆꯥꯗꯧꯔꯦ꯫ ꯌꯦꯠꯅ ꯕꯣꯇꯜ ꯄꯥꯏꯔꯤꯅ ꯌꯥꯔꯣꯏ꯫ ꯑꯣꯏꯅꯥ ꯆꯥꯗꯧꯔꯦ꯫ ꯑꯆꯧꯕ ꯈꯟꯗꯣꯏꯕ? ꯑꯗꯨ ꯑꯍꯥꯟꯕ ꯑꯩ ꯈꯔ ꯆꯥꯒꯦꯕ꯫ ꯌꯥꯔꯦ, ꯌꯥꯔꯦ꯫ ꯑꯩ ꯈꯔ ꯆꯥꯒꯦꯗ꯫ ꯑꯍꯥꯟꯕꯅꯦ꯫ ꯑꯁ, ꯃꯤ ꯃꯈꯣꯡ ꯆꯥꯈ꯭ꯔꯦꯀꯣ꯫ ꯂꯥ ꯌꯥꯎꯔꯦ꯫ ꯇꯧꯔꯣ꯫ ꯑꯩꯔꯣ? ꯌꯦꯠꯅ ꯄꯥꯏꯒꯅꯨ ꯍꯥꯏꯔꯒ꯫ ꯑꯣ, ꯃꯈꯣꯡ ꯑꯣꯏꯅꯥ ꯄꯥꯏꯕ꯫ ꯑꯣ꯫ ꯑꯃꯨꯛꯁꯨ꯫ ꯌꯥꯔꯦ, ꯌꯥꯔꯦ, ꯀꯠꯊꯣꯛꯑꯦ, ꯌꯥꯔꯦ, ꯌꯥꯔꯦ꯫ ꯑꯩ ꯃꯈꯣꯡ ꯑꯅꯤ ꯆꯥꯒꯦ ꯍꯥꯏꯔꯣ? ꯊꯥꯖꯤꯜꯂꯒꯗꯤ꯫ ꯃꯈꯣꯡ ꯑꯃ ꯆꯥꯒꯗꯤ ꯌꯥꯔꯦꯅ꯫ ꯇꯤꯟꯁꯨ ꯆꯨꯝꯍꯜ ꯂꯩꯔꯦ ꯃꯣꯏ꯫ ꯇꯧ, ꯇꯧ, ꯇꯧ꯫ ꯑꯁ꯫ ꯑꯣ, ꯃꯈꯣꯡ ꯇꯥꯕꯤ꯫ ꯃꯈꯣꯡ꯫ ꯑꯁ꯫ ꯑꯁ, ꯇꯤꯟ ꯆꯨꯝꯃꯦꯗ, ꯌꯥꯗ꯭ꯔꯦꯗ꯫ ꯆꯥꯖꯔꯁꯨ꯫ ꯆꯥꯗꯕ ꯀꯨꯏꯔꯦ, ꯌꯥꯎꯋꯦ꯫ ꯌꯥꯗ꯭ꯔꯦ꯫ ꯔꯦꯗꯤ, ꯌꯦ꯫ ꯑꯩꯅꯤꯅꯦ꯫ ꯇꯨꯔꯦ꯫ ꯅꯥꯜꯂꯦ ꯑꯗꯨ ꯃꯥꯏ ꯁ꯭ꯇꯦꯖ ꯅꯥꯜꯂꯦ꯫ ꯉꯁꯥꯏꯗꯤ ꯃꯥꯏꯁꯦ ꯇꯝꯃꯕꯅꯦꯕ, ꯑꯗꯨꯅꯅꯦ꯫ ꯑꯦ, ꯌꯦꯡꯉꯣ꯫ ꯃꯤ ꯃꯥꯏ ꯍꯥꯏꯒꯅꯣ ꯈꯪꯕ꯭ꯔꯥ? ꯑꯩꯈꯣꯏꯅꯤꯗꯤ ꯀꯩꯗꯧꯔꯕ? ꯇꯣꯛꯑꯁꯤꯔꯕ ꯑꯩꯈꯣꯏ ꯃꯔꯤ? ꯂꯣꯏꯈ꯭ꯔ ꯈꯪꯄꯣꯠꯇꯦ꯫ ꯌꯥꯝ ꯆꯥꯎꯔꯒꯦ꯫ ꯃꯣꯏꯅꯤ ꯆꯥꯕ ꯂꯣꯏꯈ꯭ꯔꯦ꯫ ꯑꯌꯥ! ꯑꯥꯏ! ꯃꯥꯡꯉꯤꯁꯤꯗꯤ ꯂꯥꯛꯇ꯫ ꯂꯥꯏꯒꯤꯅꯦ꯫ ꯄꯤꯒ ꯂꯣꯏ ꯆꯨꯔꯦ꯫ ꯇꯧꯔꯣ꯫ ꯇꯥꯔꯣꯗꯅ ꯑꯃꯨꯛꯇꯪ꯫ ꯃꯊꯪꯒꯤꯗꯤꯅꯦ ꯃꯈꯣꯡꯂ ꯃꯀꯜꯂ ꯇꯥꯗꯣꯏꯁꯤꯕꯣ? ꯄꯤ ꯂꯣꯏ ꯆꯨꯔꯦ ꯍꯣ꯫ ꯉꯁꯥꯏ ꯇꯧꯗꯣꯏꯅꯦ, ꯍꯧꯖꯤꯛꯇ ꯇꯧꯔꯦ꯫ ꯃꯈꯣꯡꯅꯤ ꯉꯥꯏꯔꯤꯁꯦ꯫ ꯆꯠꯂꯣ, ꯆꯠꯂꯣ, ꯆꯥꯎꯔꯦ꯫ ꯆꯪꯉꯦ꯫ ꯐꯖꯅ ꯉꯥꯏꯕꯅꯦꯍꯦ꯫ ꯑꯩ ꯃꯈꯣꯡꯁꯦ ꯌꯥꯗ꯭ꯔꯦ, ꯆꯥꯗ꯭ꯔꯦ꯫ ꯁꯤ ꯃꯈꯣꯡ ꯆꯥ ꯂꯣꯏꯗ꯭ꯔꯤꯕꯅꯤꯅꯅꯦ, ꯑꯩ ꯇꯔꯟ ꯀꯥꯎꯔꯦ ꯇꯧꯔꯤꯁꯦ꯫ ꯃꯈꯣꯡ ꯂꯣꯏ ꯆꯥꯅꯤꯡꯉꯦ ꯃꯈꯣꯡ꯫ ꯃꯈꯣꯡ ꯌꯥꯎꯔꯝꯒꯤꯅꯤ, ꯅꯈꯨꯠꯇ ꯂꯣꯏ ꯇꯩꯔꯦ, ꯑꯩ ꯂꯩꯊꯣꯛꯎꯔꯥ? ꯇꯔꯟ ꯉꯥꯏꯕ ꯋꯥꯏꯌꯦ꯫ ꯃꯈꯣꯡ ꯌꯥꯎꯔꯤꯕ ꯅꯠꯇ꯭ꯔꯣ? ꯃꯈꯣꯡ ꯌꯥꯎꯔꯤꯕꯣ? ꯌꯥꯎꯔꯤ, ꯌꯥꯎꯔꯤ꯫ ꯌꯥꯎꯔꯤ, ꯌꯥꯎꯔꯤ꯫ ꯑꯩ ꯗꯥꯎꯅꯦ, ꯃꯈꯣꯡ ꯑꯅꯤꯇꯪ ꯉꯥꯏ꯫ ꯃꯈꯣꯡ ꯑꯅꯤ꯫ ꯅꯪꯒꯅꯤꯀꯣ꯫ ꯑꯩ ꯅꯪ ꯆꯥꯖꯒꯦ꯫ ꯌꯥꯗ꯭ꯔꯦ, ꯑꯩ ꯉꯁꯥꯏꯗꯩ꯫ ꯂꯣꯏꯁꯤꯜꯂꯛꯀꯗꯧꯔꯦ꯫ ꯄꯦꯜꯂꯕꯅꯤ꯫ ꯃꯈꯣꯡ ꯆꯥꯒꯦ ꯑꯃꯨꯛ ꯍꯥꯏꯔꯛꯑꯅꯤ ꯇꯧꯔ ꯃꯈꯣꯡ ꯆꯥ ꯂꯣꯏꯔꯦ꯫ ꯌꯥꯗ꯭ꯔꯦꯗ꯫ ꯐꯪꯒꯦꯗꯅ ꯃꯈꯣꯡ ꯂꯧꯔ ꯃꯈꯜ꯫ ꯃꯈꯣꯡ ꯑꯩ ꯆꯥꯔꯅꯤ꯫ ꯑꯩ ꯁꯪꯉꯦ꯫ ꯍꯨꯏ ꯂꯥꯕꯗꯧꯅ꯫ ꯆꯠꯂꯣ꯫ ꯑꯍꯥꯟꯕ ꯑꯣꯏꯖꯔꯁꯨ ꯌꯥꯗ꯭ꯔꯦꯍꯦ꯫ ꯃꯈꯣꯡ ꯑꯃꯅ ꯑꯩꯒꯤ꯫ ꯌꯥꯗ꯭ꯔꯦ꯫ ꯍꯥ? ꯇꯧꯔꯣ, ꯅꯪ꯫ ꯈꯔ ꯇꯥꯒꯦ꯫ ꯑꯩ ꯉꯁꯥꯏꯗꯒꯤ ꯌꯥꯗ꯭ꯔꯦ꯫ ꯅꯪ ꯉꯁꯥꯏ ꯇꯝꯕꯗꯤ ꯌꯥꯝ ꯇꯥꯏꯗꯥꯏꯅꯦ? ꯌꯥꯔꯦ꯫ ꯇꯥꯗꯤ ꯆꯥꯎ, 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 ꯌꯦꯡꯒꯦ, ꯆꯥꯎ, ꯌꯦꯡꯒꯦ, ꯌꯦꯡꯒꯦ꯫ ꯑꯩ ꯇꯤꯟ ꯐꯖ ꯐꯖ ꯌꯥꯎꯔꯝꯃꯤ꯫ ꯌꯥꯗ꯭ꯔꯦ, ꯌꯦꯡꯒꯦ꯫ ꯆꯥꯎ, ꯆꯥꯎ, ꯆꯥꯎ꯫ ꯁꯦ, ꯑꯗꯨ ꯆꯥꯎ꯫ ꯆꯥꯎ, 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 ꯆꯥꯎ꯫ ꯍꯩ꯫ ꯀꯔꯤ ꯑꯩ ꯀꯩꯗꯧꯔꯒꯦ ꯍꯧꯖꯤꯛ ꯉꯁꯥꯏꯗꯒꯤ? ꯆꯥ ꯇꯥꯎ ꯌꯥꯗ꯭ꯔꯦꯕ꯫ ꯆꯥ ꯇꯥꯎ ꯌꯥꯗ꯭ꯔꯦ ꯉꯁꯥꯏꯗꯒꯤ꯫ ꯁꯨꯝ ꯌꯥꯎꯁꯜꯂꯛꯇ ꯌꯥꯎꯁꯜꯂꯛꯇ꯫ ꯑꯣ꯫ ꯐꯣꯇꯣ, ꯐꯣꯇꯣ꯫ ꯑꯩ ꯋꯥꯠꯂꯤ, ꯋꯥꯠꯂꯤ, ꯆꯨꯝꯃꯦ꯫ ꯑꯣ꯫ ꯑꯝꯇ ꯆꯥꯒꯦꯗꯅ꯫ ꯑꯁ, ꯃꯈꯣꯡꯁꯦ ꯑꯩ ꯍꯦꯔꯣꯒꯤꯗꯤ ꯂꯥꯁꯇ꯫ ꯃꯈꯣꯡꯁꯦ ꯂꯣꯏ ꯆꯥꯕ ꯈꯪꯄꯣꯠꯇꯦ꯫ ꯌꯦꯡꯁꯤ꯫ ꯑꯩ ꯈꯔ ꯍꯦꯜꯂ ꯃꯥꯜꯂꯦ꯫ ꯑꯩꯁ, ꯃꯈꯣꯡ, ꯃꯈꯣꯡ꯫ ꯑꯩꯁ, ꯑꯩꯁ꯫ ꯃꯈꯣꯡ ꯌꯦꯛꯈꯤꯅꯤꯁꯦ ꯑꯩ ꯁꯥꯎꯅꯤꯡꯗꯅ꯫ ꯃꯈꯜꯁꯦ ꯑꯅꯤꯅꯤꯀꯣ꯫ ꯆꯥꯔꯦꯍꯦ, ꯑꯩ ꯆꯥꯔꯦꯍꯦ꯫ ꯍꯥꯎꯕ꯭ꯔꯥ? ꯍꯥ? ꯍꯥꯎꯋꯦ꯫ ꯅꯪ ꯃꯈꯣꯡ ꯆꯥꯈꯤꯗꯣꯏꯅꯦ, ꯅꯪꯅ ꯍꯥꯎꯕ ꯍꯥꯏꯕꯗꯣ ꯀꯩꯅꯣ? ꯑꯁ, ꯀꯣꯔꯣ ꯀꯣꯔꯣ ꯂꯥꯎꯋꯦ꯫ ꯆꯥꯔꯤꯗꯤ ꯌꯥꯔ ꯀꯩꯅꯣ꯫ ꯀꯤꯔꯤꯉꯩꯗ ꯈꯪꯍꯜꯂꯛꯀꯅꯣ꯫ ꯃꯤ ꯀꯤꯔꯤꯉꯩ ꯈꯪꯍꯜꯂꯛꯀꯅꯣ꯫ ꯑꯩꯁꯨ ꯅꯍꯥꯟ ꯈꯪꯕꯅꯦ꯫ ꯇꯧ, ꯇꯧ꯫ ꯑꯧ, ꯆꯥꯏꯌꯦ꯫ ꯁꯥꯏꯕꯁꯤ ꯂꯣꯏꯈ꯭ꯔꯦꯍꯦ꯫ ꯅꯪ ꯀꯣꯛꯇ ꯉꯥꯏꯈꯣ꯫ ꯑꯩ ꯂꯥꯏꯕꯛꯇꯣ ꯎꯁꯤꯠꯇ ꯇꯧꯔꯛꯑꯦ꯫ ꯑꯩ꯫ ꯗꯞ ꯑꯃ ꯌꯥꯎꯔꯤ, ꯂꯦꯡꯁꯤꯜꯂꯛꯎꯔꯁꯦ꯫ ꯇꯧꯔꯣ, ꯇꯧꯔꯣ꯫ ꯇꯧꯔꯛꯑꯦ, ꯀꯔꯟ ꯀꯩꯅꯣ ꯀꯧꯔꯕꯣ? ꯇꯧꯔꯤꯗꯨꯕꯣ? ꯆꯥꯔꯤꯉꯩ ꯀꯥꯎ꯫ ꯆꯥꯕ ꯆꯠꯂꯗꯤ ꯑꯗꯨꯝ ꯀꯥꯎꯕꯅꯤ ꯌꯥꯗꯕꯅꯤ꯫ ꯐꯨꯜꯂꯅꯤ ꯌꯥꯔꯣꯏꯅꯦ꯫ ꯇꯧꯔꯤ꯫ ꯑꯥ! ꯌꯥꯔꯦ, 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 ꯌꯥꯔꯦ꯫ ꯋꯥꯔꯦ, ꯆꯥꯔꯣ, ꯆꯥꯔꯣ, ꯄꯦꯟꯅ ꯆꯥꯔꯣ꯫ ꯃꯈꯣꯡꯁꯤꯁꯨ ꯃꯥꯅ ꯑꯗꯨꯝ ꯇꯧꯈ꯭ꯔꯦ꯫ ꯑꯃꯇ ꯉꯥꯏꯔꯦ, ꯑꯃꯇ ꯉꯥꯏꯔꯦ꯫ ꯑꯩꯈꯣꯏ ꯑꯅꯤꯗꯤ ꯂꯩꯇꯦ꯫ ꯇꯥꯗ꯭ꯔꯦ, ꯇꯥꯗ꯭ꯔꯦ꯫ ꯂꯩꯔꯤ꯫ ꯇꯥꯗ꯭ꯔꯗꯤ ꯃꯣꯏ ꯑꯅꯤꯅ ꯑꯃꯨꯛ ꯇꯧꯈꯤꯗꯣꯏꯅꯤ꯫ ꯐꯪꯗꯕ ꯌꯥꯏ꯫ ꯈꯪꯄꯣꯠꯇꯦ꯫ ꯃꯀꯟꯒ ꯃꯈꯣꯡꯒꯁꯦ ꯑꯁꯤ ꯑꯅꯤ ꯉꯥꯛꯇꯅꯤ꯫ ꯚꯤꯌꯨꯁ ꯃꯥꯅ ꯏꯟꯖꯔꯛꯀꯦ꯫ ꯇꯧꯔꯣ, ꯇꯧꯔꯣ, ꯇꯧꯔꯣ꯫ ꯅꯨꯡꯁꯤꯕꯖꯥꯠꯅꯤꯍꯦ ꯅꯪ꯫ ꯀꯩꯅꯣ ꯌꯦꯠꯅ ꯄꯥꯏꯔꯣ, ꯅꯪ ꯌꯦꯠ ꯄꯥꯏꯔꯝꯃꯤꯗꯨꯅ? ꯂꯦꯞꯊꯣꯛꯀꯦ꯫ ꯑꯌꯥ꯫ ꯈꯣꯡꯁꯦ ꯑꯩꯀꯣ꯫ ꯉꯁꯥꯏꯗꯒꯤ ꯑꯦꯝ ꯇꯧꯕꯅꯦꯕ꯫ ꯃꯕꯥꯅꯤ ꯑꯦꯝ ꯇꯧꯈ꯭ꯔꯦꯕ ꯑꯗꯨꯒ꯫ ꯑꯩꯒꯤ ꯅꯠꯇꯕ꯭ꯔꯥ? ꯇꯧ, ꯇꯧ, ꯇꯧ꯫ ꯕꯨꯔꯨꯝꯕꯤ ꯀꯥꯡꯁꯣꯏ ꯀꯩꯅꯣ꯫ ꯑꯝꯇꯪꯗꯤ ꯐꯪꯒꯦ꯫ ꯃꯈꯣꯡꯂ ꯀꯩꯅꯣ, ꯃꯀꯟꯂ꯫ ꯑꯣ꯫ ꯑꯃꯒ ꯂꯥꯛꯑꯣꯍꯦ꯫ ꯑꯩ ꯇꯣꯛꯑꯦꯅꯦ꯫ ꯕꯥ, ꯑꯩ ꯇꯣꯛꯑꯦꯅꯦ, ꯑꯩ ꯗꯥꯎ ꯌꯥꯗ꯭ꯔꯦꯅꯦ꯫ ꯑꯗꯨꯗꯤ ꯄꯥꯏꯔꯦꯀꯣ ꯑꯗꯨꯝ꯫ ꯕꯥ꯫ ꯅꯪ ꯌꯥꯔꯦ, ꯅꯪ ꯃꯀꯟꯗ ꯇꯥꯔꯦ꯫ ꯅꯪ ꯃꯀꯟꯁꯦ ꯑꯗꯨꯝ ꯇꯧꯔꯣ꯫ ꯌꯥꯔꯦ, ꯑꯩ ꯇꯧꯗꯣꯏꯅꯦ꯫ ꯑꯩ ꯑꯣꯏꯅ ꯑꯗꯨꯝ ꯄꯥꯏꯔꯦꯀꯣ꯫ ꯕꯥ, ꯑꯩ ꯃꯈꯣꯡ ꯐꯪꯗ꯭ꯔꯕ꯫ ꯅꯪ ꯃꯀꯟ ꯆꯥꯕ꯭ꯔꯣ? ꯇꯧ, ꯑꯁ, ꯇꯧ, ꯇꯧ꯫ ꯏꯟꯖꯥꯡꯗꯤ ꯂꯣꯏꯔꯦ꯫ ꯄꯨꯈꯤꯅꯤꯁꯦ, ꯇꯥ ꯄꯥꯏꯔꯒ꯫ ꯂꯧꯔꯣꯅ꯫ ꯌꯥꯔꯣꯏ꯫ ꯃꯈꯣꯡ ꯆꯥ ꯐꯪꯗꯕ꯫ ꯁꯦ, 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 ꯍꯟꯗꯣꯛ꯫ ꯃꯈꯣꯡ ꯐꯪꯗꯕ ꯍꯥꯏꯁꯦ ꯃꯁꯛ ꯐꯖꯕꯅ ꯅꯨꯄꯤ ꯐꯪꯗꯕꯒꯨꯝꯕꯅꯤ, ꯃꯈꯣꯡ ꯆꯥ ꯐꯪꯗꯕ ꯍꯥꯏꯁꯦ꯫ ꯑꯩꯈꯣꯏꯗ꯫ ꯈꯤꯇꯪ ꯉꯥꯏꯗ꯫ ꯑꯆꯧꯕ ꯍꯣꯠꯂꯛ ꯀꯩꯁꯨ ꯀꯥꯏꯗꯦ꯫ ꯃꯌꯥꯝ ꯃꯈꯣꯡ ꯐꯪꯅꯈ꯭ꯔꯕꯅꯤ ꯑꯗꯣ꯫ ꯈꯤꯇꯪ ꯅꯩꯒꯦ꯫ ꯅꯩꯖꯕ꯫ ꯅꯩꯖꯕ꯫ ꯍꯨꯛꯆꯕ꯫ ꯀꯩꯅꯣꯅꯦ꯫ ꯑꯩ ꯑꯅꯤ ꯇꯧꯈꯤꯗ꯭ꯔꯣ? ꯀꯩꯅꯣꯅꯦ꯫ ꯌꯥꯏ, ꯌꯥꯏ, ꯃꯈꯜ ꯂꯩ, ꯌꯥꯏ, ꯇꯧ ꯌꯥꯏ, ꯃꯈꯜ, ꯃꯈꯜꯒꯤ ꯇꯧ꯫ ꯑꯣꯏꯔ ꯈꯪꯕ꯭ꯔꯣ? ꯁꯣꯏꯗꯅ ꯑꯩꯉꯣꯟꯗꯒ ꯅꯪꯀ ꯇꯥꯁꯜꯂꯛꯑꯗꯤ꯫ ꯑꯩꯉꯣꯟꯗ꯫ ꯌꯥꯔꯦ, ꯑꯩ ꯑꯆꯧꯕꯁꯤ ꯆꯥꯔꯅꯤ꯫ ꯑꯗꯨ ꯑꯣꯏꯔꯝꯁꯤ꯫ ꯌꯥꯝꯖꯜꯂꯛꯇ꯭ꯔꯦꯍꯦ꯫ ꯃꯁꯤꯡ ꯊꯤꯕꯗꯤ ꯌꯥꯔꯅꯤ꯫ ꯁꯥꯏꯍꯧꯕꯗꯤ ꯑꯩꯅ꯫ ꯆꯥꯎꯅ ꯈꯜꯂ ꯆꯥꯏꯁꯤꯗꯤ꯫ ꯑꯗꯨꯝ ꯆꯥꯎꯅ ꯌꯥꯔꯦ꯫ ꯍꯩ꯫ ꯆꯔꯦꯡ ꯀꯥꯎꯗ꯭ꯔꯣ ꯍꯥꯏꯁꯦ? ꯑꯦ, ꯊꯝꯃꯣ, ꯌꯥꯔꯦ, ꯊꯝꯃꯣ꯫ ꯃꯌꯥꯝꯗꯨ ꯂꯨ ꯀꯩꯗꯧꯔꯒꯦ? ꯎꯗ꯭ꯔꯦ꯫ ꯀꯦꯃꯦꯔꯥꯃꯦꯟꯒꯤ꯫ ꯊꯥꯒꯠꯂꯣ ꯈꯔ ꯈꯔ꯫ ꯎꯗ꯭ꯔꯦ꯫ ꯑꯣꯀꯦ꯫ ꯃꯣꯏ ꯂꯣꯏ ꯃꯈꯣꯡ ꯂꯣꯏ ꯆꯥꯈ꯭ꯔꯦ꯫ ꯃꯥ ꯃꯀꯟ ꯆꯥꯕ ꯍꯧꯗꯕ꯫ ꯁꯤꯁꯦ ꯃꯌꯥꯝꯒꯤꯅꯤꯀꯣ꯫ ꯃꯌꯥꯝ ꯏꯟꯖꯔꯛꯀꯦ꯫ ꯀꯦꯃꯦꯔꯥꯃꯦꯟꯒꯤ꯫ ꯌꯥꯝꯗꯤ ꯌꯥꯝꯖꯔꯛꯇ꯭ꯔꯦ꯫ ꯑꯩ ꯂꯣꯏ ꯆꯥꯈ꯭ꯔꯦ꯫ ꯑꯩ ꯊꯣꯡꯉꯦ꯫ ꯇꯧꯔꯣ, ꯇꯧꯔꯣ, ꯇꯧꯔꯣ꯫ ꯅꯪ ꯑꯗꯨꯝ ꯊꯥꯗꯣꯏꯕ? ꯇꯧꯔꯣ, ꯇꯧꯔꯁꯦ, ꯇꯧꯔꯁꯦ꯫ ꯇꯧꯔꯣ, ꯇꯧꯔꯣ, ꯇꯧꯔꯣ꯫ ꯆꯠꯂꯁꯤ, ꯆꯠ꯫ ꯅꯪ ꯆꯠꯂꯣ, ꯆꯠꯂꯣ꯫ ꯋꯥ ꯀꯧꯔꯛꯀꯅꯤ, ꯆꯠꯂꯣ꯫ ꯃꯨꯕꯤ꯫ ꯇꯧꯔꯣ, ꯇꯧꯔꯣ꯫ ꯌꯥꯔꯦ, ꯃꯨꯕꯤ, ꯁꯦ, ꯁꯦ꯫ ꯆꯠꯂꯣ꯫ ꯇꯥꯗꯦ꯫ ꯑꯁꯤ ꯃꯤꯅꯤꯠ ꯀꯌꯥ ꯁꯨꯔꯒꯦ? ꯇꯥꯔꯦ, ꯇꯥꯔꯦ꯫ ꯑꯁ, ꯌꯥꯔꯦ, ꯑꯃꯨꯛ ꯇꯧꯔꯒꯦ꯫ ꯅꯪꯅꯦ꯫ ꯆꯥꯈꯤꯁꯦ ꯅꯣꯡꯃꯇ꯫ ꯉꯁꯥꯏꯗꯩꯀꯣ꯫ ꯆꯥꯔꯦ, ꯑꯗꯨꯝ ꯇꯧꯔꯒꯦ꯫ ꯚꯤꯗꯤꯑꯣ꯫ ꯁꯦ꯫ ꯍꯥꯎꯕ꯭ꯔꯥ? ꯚꯤꯗꯤꯑꯣ ꯂꯣꯏꯁꯤꯟꯕ ꯌꯥꯔꯦ꯫ ꯌꯥꯎꯔꯛꯇ꯭ꯔꯦ꯫ ꯀꯩꯅꯣꯅꯦ꯫ ꯀꯩꯅꯣꯅꯦ꯫ ꯆꯥꯔꯣ ꯅꯪ꯫ ꯑꯁ, ꯃꯁꯥꯅꯤ ꯁꯤꯗꯤ꯫ ꯑꯩ ꯆꯥꯔꯦ ꯑꯩꯁꯦ꯫ ꯁꯦ, ꯇꯧꯔꯣ꯫ ꯀꯣꯏꯔꯥꯡꯁꯤꯒ꯫ ꯑꯩ ꯉꯁꯥꯏꯗꯩ ꯆꯥ ꯂꯩꯔꯦ꯫ ꯑꯩ ꯆꯥ ꯐꯪꯗ꯭ꯔꯦꯗ꯫ ꯌꯥꯗ꯭ꯔꯦ꯫ ꯃꯔꯨꯅꯦ꯫ ꯍꯣꯏ, ꯃꯆꯥ ꯆꯥꯎ꯫ ꯑꯗꯨꯗꯤ ꯑꯩ ꯑꯗꯨꯝ ꯊꯥꯗꯔꯒꯦꯅꯦ꯫ ꯇꯧꯔꯣ, ꯇꯧꯔꯣ꯫ ꯆꯥꯅꯤꯡꯉꯦ꯫ ꯃꯁꯥꯅꯦ꯫ ꯆꯥꯛꯀ ꯇꯣꯠꯂ ꯍꯥꯎꯔꯕꯅꯦ꯫ ꯄꯨꯁꯜꯂꯨ꯫ ꯏꯁꯤꯡ ꯈꯔ ꯂꯩꯕ꯫ ꯀꯩꯅꯣ ꯁꯤꯕꯣ? ꯇꯧꯔꯣ ꯅꯪ ꯂꯥꯏ ꯆꯪꯉꯦ꯫ ꯉꯁꯥꯏꯗꯒꯤ ꯃꯥ ꯇꯧ ꯂꯩꯔꯦ꯫ ꯆꯥꯎ, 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 ꯆꯥꯎ꯫ ꯆꯥꯎ, ꯆꯥꯎ, ꯆꯥꯎ꯫ ꯁꯤ ꯆꯥꯛꯀ ꯇꯣꯠꯂ ꯍꯥꯎꯅꯤ꯫ ꯆꯥꯕ ꯈꯔ ꯄꯥꯝꯖꯕꯅꯤ, ꯆꯥꯛ ꯑꯃꯨꯛ ꯆꯥꯅꯤꯡꯉꯝꯃꯣꯏ꯫ ꯅꯪꯒꯤꯅꯦ꯫ ꯆꯥꯔꯣꯗ, ꯅꯣꯏ ꯅꯨꯡꯁꯤꯕ꯫ ꯅꯣꯏ ꯅꯨꯡꯁꯤꯕꯤꯁꯦ ꯕꯦꯔꯥꯅꯦ꯫ ꯅꯨꯡꯁꯤꯕ ꯅꯨꯡꯁꯤꯕꯤ ꯇꯧꯋꯤ꯫ ꯃꯣꯏ ꯗꯥꯎꯁꯦ꯫ ꯑꯩ ꯆꯥꯕ ꯂꯣꯏꯁꯤꯜꯂꯛꯀꯗꯣꯔꯦ꯫ ꯇꯧꯔꯒꯦꯀꯣ꯫ ꯌꯥꯔꯦ, ꯌꯥꯔꯦ꯫ ꯍꯩ ꯇꯥꯔꯀꯥꯟꯗ꯫ ꯇꯧ, ꯇꯧ꯫ ꯎꯪꯉꯤꯍꯦ, ꯅꯃꯥꯏ ꯇꯧꯔꯦꯍꯦ꯫ ꯁꯤꯒꯗ꯭ꯔꯣ ꯎꯪꯉꯤꯁꯦ? ꯐꯅꯦꯛ ꯁꯦꯠꯂꯦ꯫ ꯐꯅꯦꯛ ꯁꯦꯠꯂꯦ꯫ ꯈꯔ ꯄꯥꯝꯖꯕꯗꯣ꯫ ꯇꯥ, ꯇꯥ꯫ ꯁꯤꯗꯤ ꯌꯥꯔꯣꯏꯗ꯫ ꯂꯨꯛꯁ ꯑꯃ ꯇꯧꯔꯦ ꯍꯟꯗꯛꯇꯤ꯫ ꯇꯥꯗꯧ ꯃꯥꯟꯁꯤꯜꯂꯛꯇ꯭ꯔꯦꯗꯤ ꯁꯤꯗꯤ꯫ ꯑꯩꯔꯥ? ꯅꯥꯟꯊꯣꯛꯎꯂꯦ꯫ ꯑꯁ, ꯑꯩꯕꯨ ꯇꯥꯈꯤꯗ꯭ꯔꯅꯦ? ꯑꯁ, ꯌꯥꯔꯣꯏ ꯁꯤꯗꯤ꯫ ꯈꯖꯤꯛꯇꯪ ꯅꯤꯡꯉꯥꯏꯕꯅꯦꯍꯦ꯫ ꯑꯩ! ꯃꯌꯥꯝ, ꯌꯥꯔꯦ, ꯁ꯭ꯋꯥꯏꯗ ꯚꯤꯗꯤꯑꯣ ꯂꯣꯏꯁꯤꯜꯂꯒꯦ꯫ ꯑꯩ, ꯅꯣꯏ, ꯑꯩ ꯌꯥꯔꯦ꯫ ꯌꯥꯏ ꯃꯌꯥꯝ, ꯍꯩ ꯈꯣꯠꯇꯅ ꯇꯧꯖꯕꯗꯤ ꯅꯠꯇꯦ, ꯑꯗꯣ ꯃꯌꯥꯝ ꯄꯨꯈꯝꯁꯨ ꯌꯥꯎꯔ ꯆꯥꯕ ꯌꯥꯎꯔꯦꯅꯦ ꯁꯤꯗꯤ꯫ ꯑꯁꯨꯝ ꯇꯧꯗꯅ ꯄꯨꯈꯝꯁꯤ ꯂꯣꯏ ꯊꯦꯡꯈꯔꯦ꯫ ꯍꯩ ꯈꯣꯠꯇꯅ ꯇꯧꯔꯒ ꯅꯝꯕ ꯅꯠꯆꯗꯦ꯫ ꯑꯗ ꯃꯌꯥꯝ ꯁꯤ ꯀꯣꯟꯁꯦ ꯁꯔꯞꯅ ꯀꯩꯅꯣꯅ, ꯚꯤꯝꯅ ꯐꯦꯡꯕ ꯅꯠꯇꯦ꯫ ꯖꯗꯣꯟꯅ ꯐꯦꯡꯕꯁꯨ ꯅꯠꯇꯦ, ꯍꯥꯏꯗꯤ ꯑꯗꯨꯛꯀꯤ ꯃꯇꯤꯛ ꯁꯦꯡꯕ ꯑꯩꯈꯣꯏꯒꯤ ꯂꯩꯅ ꯐꯦꯡꯕ, ꯍꯥꯏꯗꯤ ꯍꯥꯎꯋꯦ꯫ ꯃꯌꯥꯝ ꯄꯨꯝꯅꯃꯛꯄꯨ ꯍꯥꯏꯅꯤꯡꯉꯥꯏ ꯂꯩꯇꯅ ꯊꯥꯒꯠꯆꯔꯤ, ꯚꯤꯗꯤꯑꯣ ꯑꯁꯤꯕꯨ ꯂꯣꯏꯕ ꯐꯥꯎꯕ ꯌꯦꯡꯕꯤꯕꯒꯤꯗꯃꯛꯇ꯫ ꯃꯇꯨꯡ ꯇꯥꯔꯛꯄ ꯚꯤꯗꯤꯑꯣ ꯉꯥꯏꯃꯤꯟꯅꯁꯤ꯫ ꯃꯌꯥꯝꯅ ꯊꯣꯛ ꯃꯣꯛ ꯃꯨꯛꯕꯥꯡ ꯍꯥꯏꯔꯤꯕ ꯑꯩꯈꯣꯏꯒꯤ ꯆꯦꯅꯦꯜ ꯑꯁꯤꯕꯨ ꯃꯌꯥꯝꯅ ꯅꯨꯡꯁꯤꯕꯤꯗꯨꯅ ꯁꯞꯄꯣꯔꯠ ꯇꯧꯕꯤꯌꯨ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯕꯥꯏ ꯕꯥꯏ꯫